ꯑꯩ ꯅꯥ ꯐꯔꯦ꯫ ꯑꯩꯈꯣꯏꯒꯤ ꯄ꯭ꯔꯣꯃꯥꯃꯤ ꯂꯂꯩꯃꯁꯨ ꯅꯥꯕ ꯐꯔꯦ꯫ ꯑꯗꯨꯝ ꯉꯥꯛꯇꯪ ꯐꯝꯒꯣ ꯃꯦꯟ ꯇꯥꯅ꯫ ꯃꯤ ꯑꯁꯤꯗ ꯑꯩ ꯑꯣꯖꯥ ꯁꯥꯎꯔꯦ, ꯈꯔ ꯊꯦꯡꯅ ꯂꯥꯛꯄꯅꯦꯅ ꯑꯩꯈꯣꯏꯕꯨ ꯂꯩꯒꯣꯅ꯫ ꯆꯥꯉꯛꯄ ꯌꯧꯔꯦ ꯑꯣꯖꯥ ꯍꯣꯏꯗ ꯍꯧꯖꯤꯛꯁꯦ꯫ ꯆꯥꯉꯛꯄꯀꯤ ꯑꯣꯖꯥ ꯑꯃꯒꯤ ꯉꯁꯥꯏ ꯆꯠꯄꯗꯣ꯫ ꯉꯥꯏꯍꯥꯛ ꯑꯩꯈꯣꯏ ꯃꯌꯥꯝ ꯁꯨꯝ ꯁꯤꯗ ꯐꯝꯃꯤ, ꯀꯩꯀꯩ ꯈꯔ ꯁꯨꯝ ꯋꯥꯔꯤ ꯇꯥꯟꯅꯔꯤ ꯍꯥꯏꯇꯥꯔꯦ꯫ ꯑꯉꯥꯡꯗꯣ ꯀꯟꯅ ꯀꯞꯄꯤꯅ ꯑꯉꯥꯡ ꯎꯅꯕ ꯐꯪꯗ꯭ꯔꯤ꯫ ꯑꯉꯥꯡ ꯎꯅꯕ ꯆꯪꯉꯅꯤ꯫ ꯂꯂꯩꯃ, ꯍꯥꯏ ꯑꯝꯇ ꯇꯧꯔꯣ꯫ ꯑꯩ ꯏꯀꯥꯏꯈ꯭ꯔꯦ꯫ ꯑꯕꯦꯝꯁꯦ, ꯑꯕꯦꯝ ꯍꯥꯏ ꯑꯝꯇ ꯇꯧꯔꯣ꯫ ꯁꯦ, ꯂꯂꯩꯃ, ꯃꯦꯔꯥꯀꯥ꯫ ꯍꯥꯏ꯫ ꯏꯀꯥꯏꯈ꯭ꯔꯦ꯫ ꯃꯥ ꯚꯤꯗꯤꯑꯣ ꯅꯝꯕꯗꯤ ꯌꯥꯔꯣꯏ, ꯐꯣꯇꯣ ꯀꯥꯞꯄꯗꯤ ꯌꯥꯔꯣꯏ꯫ ꯑꯗꯨꯒꯅꯦ, ꯐꯣꯇꯣꯒꯨꯝꯕ ꯚꯤꯗꯤꯑꯣ ꯌꯦꯡꯗꯣꯏꯒꯤ ꯃꯥꯅ ꯍꯥꯟꯅ ꯇꯧꯔꯛꯀꯅꯦꯕ꯫ ꯍꯥꯏ ꯃꯌꯥꯝ ꯍꯥꯏꯔꯣ꯫ ꯑꯩ ꯅꯥꯕ ꯐꯔꯦ ꯑꯝꯇ ꯍꯥꯏꯌꯣ꯫ ꯀꯟꯅ ꯍꯥꯏꯌꯣ꯫ ꯁꯤ ꯉꯥꯏꯈꯣ꯫ ꯁꯦ, ꯍꯥꯏꯔꯣ꯫ ꯁꯤꯗ ꯑꯝꯇ ꯍꯥꯏꯔꯣ, ꯂꯂꯩꯃ꯫ ꯍꯥꯏ ꯃꯌꯥꯝ꯫ ꯁꯤ ꯇꯧꯔꯣ꯫ ꯑꯩ ꯅꯥꯕ ꯐꯔꯦ꯫ ꯑꯩꯈꯣꯏꯒꯤ ꯂꯂꯩꯃꯁꯨ ꯅꯥꯕ ꯐꯔꯦ꯫ ꯉꯁꯤꯗꯤ ꯑꯩꯈꯣꯏꯒꯤ ꯆꯔꯥꯡꯄꯥꯠꯇ ꯂꯩꯕ ꯑꯣꯖꯥ ꯑꯃꯒꯤ ꯃꯥꯒꯤ ꯃꯆꯥꯅꯨꯄꯥ ꯑꯅꯤꯁꯨꯕ ꯐꯪꯕꯒꯤ ꯌꯥꯏꯐ ꯃꯥꯡꯒꯣꯜ ꯄꯤꯕ, ꯏꯄꯥꯟ ꯊꯥꯕ ꯊꯧꯔꯝ ꯑꯃ ꯌꯥꯎꯔꯤ꯫ ꯍꯣꯏ꯫ ꯍꯣꯏ, ꯍꯣꯏ꯫ ꯃꯊꯪ ꯃꯊꯪ ꯎꯠꯂꯛꯀꯦ꯫ ꯍꯣꯏ꯫ ꯏꯃꯥꯁꯤ ꯂꯩꯔꯦ꯫ ꯑꯉꯥꯡ ꯃꯁꯛꯁꯦ ꯃꯇꯦꯛ ꯑꯃ ꯎꯠꯂꯛꯀꯦ꯫ ꯃꯃꯥꯏꯁꯦ ꯉꯥꯛꯁꯪ ꯉꯥꯡꯉꯤꯅꯦ ꯏꯅꯥꯎꯁꯦ꯫ ꯁꯦ, ꯑꯩꯈꯣꯏ ꯂꯂꯩꯃꯁꯤ ꯌꯦꯡꯖꯔꯤꯗꯣ꯫ ꯂꯂꯩꯃꯁꯦ ꯏꯅꯥꯎ ꯅꯨꯡꯁꯤꯕ꯭ꯔꯥ? ꯌꯥꯔꯦ꯫ ꯁꯦ ꯂꯩ, ꯁꯦ, ꯁꯦ, ꯑꯩꯈꯣꯏ ꯏꯅꯥꯎꯗ ꯑꯩꯈꯣꯏꯒꯤ ꯌꯥꯏꯐ ꯃꯥꯡꯒꯣꯜ ꯄꯤꯔꯝꯃꯦ꯫ ꯄꯥꯄꯨꯇꯣ ꯑꯣꯏꯌꯨ ꯏꯅꯥꯎ꯫ ꯁꯦ, ꯑꯩꯈꯣꯏ ꯂꯂꯩꯃꯁꯦ ꯇꯨ꯫ ꯋꯥ꯫ ꯂꯂꯩꯃ ꯗꯥꯟꯁ ꯇꯧꯔꯦ꯫ ꯊꯧꯔꯝ ꯇꯧꯈꯤꯕꯒꯤ ꯃꯐꯝꯅꯤ꯫ ꯑꯗꯨꯝ ꯂꯣꯏꯈ꯭ꯔꯦ꯫ ꯅꯣꯡꯁꯦ ꯉꯁꯤꯁꯨ ꯐꯖꯅ ꯆꯨꯔꯦ꯫ ꯑꯩꯈꯣꯏ ꯕꯣꯝꯕꯣꯝꯒꯤ ꯃꯅꯥꯎꯒꯤ ꯏꯄꯥꯟ ꯅꯨꯃꯤꯠꯁꯦ ꯅꯣꯡ ꯌꯥꯝ ꯐꯖꯅ ꯍꯩꯊꯈ꯭ꯔꯦ꯫ ꯑꯩꯈꯣꯏ ꯑꯣꯖꯥꯒꯤ ꯃꯆꯥꯅꯨꯄꯥ ꯑꯇꯣꯝꯕ, ꯍꯧꯖꯤꯛ ꯑꯅꯤꯁꯨꯕꯅꯤ꯫